Indiaꯒꯤ ꯑꯣꯏꯅ ꯈ꯭ꯋꯥꯏꯗꯒꯤ ꯆꯥꯎꯕ ꯅꯦꯚꯦꯜ ꯑꯦꯛꯁꯔꯁꯥꯏꯖ ꯍꯟꯗꯛꯀꯤ ꯊꯥ ꯐꯦꯕ꯭ꯔꯨꯋꯥꯔꯤ ꯑꯃꯁꯨꯡ ꯃꯥꯔꯆ ꯑꯁꯤꯗ ꯄꯥꯡꯊꯣꯛꯀꯗꯧꯔꯤ꯫ ꯃꯌꯥꯝ ꯄꯨꯝꯅꯃꯛꯄꯨ ꯑꯅꯧꯕ ꯚꯤꯗꯤꯑꯣ ꯑꯃꯗ ꯑꯃꯨꯛꯀ ꯍꯟꯅ ꯇꯔꯥꯝꯅ ꯑꯣꯛꯆꯔꯤ꯫ ꯉꯁꯤꯗꯤ ꯏꯟꯗꯤꯌꯥꯅ ꯍꯟꯗꯛ ꯍꯣꯁ ꯇꯧꯒꯗꯧꯔꯤꯕ ꯃꯤꯂꯥꯟ ꯅꯦꯚꯜ ꯑꯦꯛꯁꯔꯁꯥꯏꯖ ꯃꯁꯤꯒꯤ ꯃꯇꯥꯡꯗ ꯈꯔ ꯌꯦꯡꯃꯤꯟꯅꯁꯤ꯫ ꯍꯥꯏꯔꯤꯕ ꯅꯦꯚꯜ ꯑꯦꯛꯁꯔꯁꯥꯏꯖ ꯑꯁꯤ 25 ꯐꯦꯕ꯭ꯔꯨꯋꯥꯔꯤꯗꯒꯤꯅ 4 ꯃꯥꯔꯆ ꯐꯥꯎꯕ ꯄꯥꯡꯊꯣꯛꯀꯗꯧꯔꯤ꯫ ꯑꯦꯛꯁꯔꯁꯥꯏꯖ ꯑꯁꯤꯕꯨ ꯑꯣꯔꯒꯅꯥꯏꯖ ꯇꯧꯒꯗꯧꯔꯤꯕ ꯑꯁꯤꯅ ꯏꯁꯇꯔꯟ ꯅꯦꯚꯜ ꯀꯃꯥꯟꯗꯅꯤ, ꯑꯗꯨꯒ ꯃꯐꯝ ꯑꯁꯤꯅ ꯕꯤꯁꯥꯈꯥꯄꯠꯅꯝꯗ ꯑꯣꯏꯒꯗꯧꯔꯤ꯫ 2022ꯒꯤ ꯃꯤꯂꯥꯟ ꯅꯦꯚꯜ ꯑꯦꯛꯁꯔꯁꯥꯏꯖ ꯑꯁꯤꯒꯤꯗꯃꯛꯇ 46 ꯀꯟꯇ꯭ꯔꯤꯗ ꯏꯟꯚꯥꯏꯠ ꯇꯧꯈꯤꯕꯅꯤ,ꯃꯗꯨꯒꯤ ꯃꯅꯨꯡꯗ 35 ꯀꯟꯇ꯭ꯔꯤꯅ ꯍꯧꯖꯤꯛ ꯐꯥꯎꯕꯒꯤ ꯑꯣꯏꯅꯗꯤ ꯀꯟꯐꯥꯔꯝ ꯇꯧꯔꯛꯈ꯭ꯔꯦ꯫ ꯄꯥꯡꯊꯣꯛꯀꯗꯧꯔꯤꯕ ꯅꯦꯚꯜ ꯑꯦꯛꯁꯔꯁꯥꯏꯖ ꯑꯁꯤꯗ ꯄꯥꯔꯇꯤꯁꯤꯄꯦꯠ ꯇꯧꯔꯤꯕ ꯀꯟꯇ꯭ꯔꯤꯁꯤꯡ ꯑꯁꯤꯗꯒꯤ ꯃꯔꯨꯑꯣꯏꯕ ꯀꯟꯇ꯭ꯔꯤ ꯈꯔ ꯄꯟꯖꯔꯛꯀꯦ꯫ ꯏꯍꯥꯟ ꯍꯥꯟꯕꯗ ꯑꯣꯁꯇ꯭ꯔꯦꯂꯤꯌꯥ, ꯖꯄꯥꯟ, ꯌꯨꯅꯥꯏꯇꯦꯠ ꯁ꯭ꯇꯦꯠ, ꯑꯗꯨꯒ ꯍꯣꯁ ꯇꯧꯔꯤꯕ ꯑꯁꯤꯅ ꯏꯟꯗꯤꯌꯥꯅ ꯑꯣꯏꯕꯅꯤꯅ ꯀ꯭ꯋꯥꯗꯀꯤ ꯃꯦꯝꯕꯔꯁꯤꯡ ꯑꯁꯤ ꯑꯦꯛꯁꯔꯁꯥꯏꯖ ꯑꯁꯤꯒꯤꯗꯃꯛꯇ ꯃꯄꯨꯡ ꯐꯥꯅ ꯂꯣꯏꯅꯃꯛ ꯁꯨꯅꯕ ꯌꯥꯎꯒꯗꯧꯔꯤ꯫ ꯃꯊꯪꯗꯅ ꯑꯣꯁꯇ꯭ꯔꯦꯂꯤꯌꯥ, ꯌꯨꯅꯥꯏꯇꯦꯠ ꯁ꯭ꯇꯦꯠ ꯑꯃꯁꯨꯡ ꯌꯨꯅꯥꯏꯇꯦꯠ ꯀꯤꯡꯗꯝ, ꯃꯁꯤꯗ ꯑꯃꯨꯛ ꯑꯀꯁ ꯑꯦꯂꯥꯏꯟꯁ ꯑꯁꯤ ꯂꯩꯔꯦ꯫ ꯀ꯭ꯋꯥꯗ ꯑꯃꯁꯨꯡ ꯑꯣꯀꯁ ꯍꯥꯏꯔꯤꯕ ꯑꯅꯤꯃꯛ ꯑꯁꯤ ꯏꯟꯗꯣ ꯄꯦꯁꯤꯐꯤꯛ ꯔꯤꯖꯟ ꯑꯁꯤꯒꯤ ꯄꯤꯁ ꯑꯃꯁꯨꯡ ꯁ꯭ꯇꯦꯕꯤꯂꯤꯇꯤꯒꯤꯗꯃꯛꯇ ꯌꯥꯝꯅ ꯐꯣꯀꯁ ꯇꯧꯕ ꯑꯦꯂꯥꯏꯟꯁ ꯑꯅꯤꯈꯛꯅꯤ꯫ ꯑꯦꯂꯥꯏꯟꯁ ꯑꯅꯤ ꯑꯁꯤꯒꯤ ꯃꯦꯝꯕꯔꯁꯤꯡ ꯂꯣꯏꯅꯃꯛ ꯑꯦꯛꯁꯔꯁꯥꯏꯖ ꯑꯁꯤꯗ ꯌꯥꯎꯒꯗꯧꯔꯤ, ꯑꯗꯨꯒ ꯏꯟꯗꯤꯌꯥꯅ ꯍꯥꯏꯔꯤꯕ ꯑꯦꯛꯁꯔꯁꯥꯏꯖ ꯑꯁꯤꯒꯤꯗꯃꯛꯇ ꯆꯥꯏꯅꯥ ꯏꯟꯚꯥꯏꯠ ꯇꯧꯗꯦ꯫ ꯑꯗꯨꯒ ꯃꯊꯪꯗꯅ ꯌꯨꯅꯥꯏꯇꯦꯠ ꯁ꯭ꯇꯦꯠ ꯈꯛꯇ ꯅꯠꯇꯅ ꯔꯁꯤꯌꯥꯁꯨ ꯍꯥꯏꯔꯤꯕ ꯑꯦꯛꯁꯔꯁꯥꯏꯖ ꯑꯁꯤꯗ ꯌꯥꯎꯒꯗꯧꯔꯤ꯫ ꯔꯁꯤꯌꯥ ꯑꯃꯁꯨꯡ ꯌꯨꯑꯦꯁ ꯑꯁꯤ ꯍꯧꯖꯤꯛ ꯌꯨꯀ꯭ꯔꯦꯟꯒꯤ ꯂꯩꯔꯤꯕ ꯏꯁꯨ ꯑꯁꯤꯗ ꯑꯗꯨꯛꯀꯤ ꯃꯇꯤꯛ ꯌꯥꯝꯅ ꯌꯦꯡꯊꯤꯅꯔꯤꯕꯅꯤ, ꯑꯗꯨꯒ ꯍꯥꯏꯔꯤꯕ ꯀꯟꯇ꯭ꯔꯤ ꯑꯅꯤꯃꯛ ꯑꯁꯤ ꯏꯟꯗꯤꯌꯥꯗ ꯂꯥꯛꯇꯨꯅ ꯅꯦꯚꯜ ꯑꯦꯛꯁꯔꯁꯥꯏꯖ ꯄꯨꯟꯅ ꯇꯧꯃꯤꯟꯅꯒꯗꯧꯔꯤꯕꯅꯤ꯫ ꯍꯥꯏꯔꯤꯕ ꯃꯔꯝꯁꯤꯡ ꯑꯁꯤꯅꯅꯤ ꯍꯟꯗꯛ 2022ꯗ ꯄꯥꯡꯊꯣꯛꯀꯗꯧꯔꯤꯕ ꯃꯤꯂꯥꯟ ꯅꯦꯚꯜ ꯑꯦꯛꯁꯔꯁꯥꯏꯖ ꯑꯁꯤ ꯌꯥꯝꯅ ꯏꯟꯇꯔꯦꯁꯇꯤꯡ ꯑꯣꯏꯒꯗꯧꯔꯤꯕ ꯑꯁꯤ꯫ ꯑꯗꯨꯒ ꯃꯤꯂꯥꯟ ꯅꯦꯚꯜ ꯑꯦꯛꯁꯔꯁꯥꯏꯖ ꯑꯁꯤ ꯃꯃꯥꯡꯗ ꯄꯥꯡꯊꯣꯛꯈꯤꯕ ꯃꯇꯝꯗꯗꯤ ꯄꯣꯔꯠ ꯕ꯭ꯂꯥꯌꯔꯗ ꯄꯥꯡꯊꯣꯛꯄꯅꯤ, ꯑꯗꯨꯕꯨ ꯍꯟꯗꯛꯇꯤ ꯄꯥꯔꯇꯤꯁꯤꯄꯦꯟ ꯑꯁꯤ ꯑꯗꯨꯛꯀꯤ ꯃꯇꯤꯛ ꯌꯥꯝꯕꯅ ꯃꯔꯝ ꯑꯣꯏꯗꯨꯅ ꯍꯥꯏꯔꯤꯕ ꯃꯐꯝ ꯑꯁꯤꯗꯒꯤ ꯍꯣꯡꯗꯣꯛꯇꯨꯅ ꯕꯤꯁꯥꯈꯥꯄꯠꯅꯝ, ꯃꯐꯝ ꯈꯔ ꯆꯥꯎꯕ ꯑꯁꯤꯗ ꯍꯣꯁ ꯇꯧꯒꯗꯧꯔꯤꯕꯁꯤꯅꯤ꯫ ꯃꯤꯂꯥꯟ ꯅꯦꯚꯜ ꯑꯦꯛꯁꯔꯁꯥꯏꯖ ꯑꯁꯤ ꯏꯍꯥꯟ ꯍꯥꯟꯅ 1985ꯗ ꯍꯧꯗꯣꯛꯈꯤꯕꯅꯤ, ꯑꯗꯨꯒ ꯏꯍꯥꯟ ꯍꯥꯟꯕꯒꯤ ꯇꯔꯟ ꯑꯁꯤꯗ ꯏꯟꯗꯣꯅꯦꯁꯤꯌꯥ, ꯁꯤꯡꯒꯥꯄꯨꯔ, ꯁ꯭ꯔꯤ ꯂꯪꯀꯥ ꯑꯃꯁꯨꯡ ꯊꯥꯏꯂꯦꯟ ꯍꯥꯏꯔꯤꯕ ꯀꯟꯇ꯭ꯔꯤ ꯃꯔꯤ ꯑꯁꯤꯅ ꯄꯥꯔꯇꯤꯁꯤꯄꯦꯠ ꯇꯧꯈꯤ꯫ ꯆꯍꯤ ꯑꯃꯃꯝ ꯀꯥꯟꯗꯨꯅ ꯇꯧꯕ ꯑꯦꯛꯁꯔꯁꯥꯏꯖ ꯑꯁꯤꯗ ꯈ꯭ꯋꯥꯏꯗꯒꯤ ꯌꯥꯝꯅ ꯄꯥꯔꯇꯤꯁꯤꯄꯦꯟ ꯌꯥꯝꯕ ꯑꯁꯤ ꯍꯟꯗꯛꯀꯤ ꯆꯍꯤ ꯑꯁꯤꯗ ꯑꯣꯏꯒꯗꯧꯔꯤ꯫ ꯍꯥꯏꯔꯤꯕ ꯅꯦꯚꯜ ꯑꯦꯛꯁꯔꯁꯥꯏꯖ ꯑꯁꯤ ꯐꯦꯁ ꯑꯅꯤ ꯊꯣꯛꯅ ꯈꯥꯏꯗꯣꯛꯀꯗꯧꯔꯤ꯫ ꯏꯍꯥꯟ ꯍꯥꯟꯕꯒꯤ ꯐꯦꯁꯇ ꯍꯥꯔꯕꯔ ꯐꯦꯁ ꯑꯁꯤꯗ 25 ꯐꯦꯕ꯭ꯔꯨꯋꯥꯔꯤꯗꯒꯤꯅ 28 ꯐꯦꯕ꯭ꯔꯨꯋꯥꯔꯤ ꯐꯥꯎꯕ ꯑꯣꯏꯒꯗꯧꯔꯤ, ꯑꯗꯨꯒ ꯑꯅꯤꯁꯨꯕꯒꯤ ꯁꯤ ꯐꯦꯁ ꯑꯁꯤꯅ 1 ꯃꯥꯔꯆꯇꯒꯤꯅ 4 ꯃꯥꯔꯆ ꯐꯥꯎꯕ ꯑꯣꯏꯒꯗꯧꯔꯤ꯫ ꯍꯟꯗꯛ 2022ꯗ ꯄꯥꯡꯊꯣꯛꯀꯗꯧꯔꯤꯕ ꯑꯦꯛꯁꯔꯁꯥꯏꯖ ꯑꯁꯤꯗ ꯏꯟꯗꯤꯌꯥꯒꯤ ꯁꯥꯏꯠꯇꯒꯤꯁꯨ ꯍꯥꯟꯅ ꯑꯃꯨꯛ ꯐꯥꯎꯕ ꯇꯧꯈꯤꯗ꯭ꯔꯤꯕ ꯃꯑꯣꯡ ꯑꯃꯗ ꯐ꯭ꯔꯤꯒꯦꯠꯁ ꯑꯃꯁꯨꯡ ꯗꯤꯁꯇ꯭ꯔꯣꯌꯔ ꯁꯔꯨꯛ ꯌꯥꯒꯗꯧꯔꯤ꯫ ꯃꯁꯤꯒ ꯂꯣꯏꯅꯅ ꯏꯟꯗꯤꯌꯥꯒꯤ ꯅꯦꯚꯤꯅ ꯗꯤꯞ ꯁꯕꯃꯔꯖꯦꯟꯁ ꯔꯦꯁꯀ꯭ꯌꯨ ꯚꯦꯁꯦꯜ ꯀꯦꯄꯦꯕꯤꯂꯤꯇꯤꯁ ꯑꯁꯤ ꯁꯣ ꯇꯧꯒꯗꯧꯔꯤ꯫ ꯀꯔꯤꯒꯨꯝꯕ ꯁꯕꯃꯦꯔꯤꯟ ꯑꯃ ꯌꯥꯔꯛꯇꯕꯗꯒꯤ ꯏꯔꯣꯜꯅꯨꯡꯗ ꯂꯨꯞꯈꯤꯕ ꯃꯇꯝꯗ ꯃꯗꯨ ꯔꯦꯁꯀ꯭ꯌꯨ ꯇꯧꯕꯒꯤ ꯀꯦꯄꯦꯕꯤꯂꯤꯇꯤꯁ ꯑꯃꯈꯛꯅꯤ, ꯑꯗꯨꯒ ꯃꯁꯤꯒꯤ ꯀꯦꯄꯦꯕꯤꯂꯤꯇꯤꯁ ꯑꯁꯤ ꯍꯧꯖꯤꯛ ꯐꯥꯎꯕꯒꯤ ꯑꯣꯏꯅ ꯀꯟꯇ꯭ꯔꯤ ꯈꯔ ꯈꯛꯇꯅꯤ ꯃꯥꯂꯦꯝ ꯑꯁꯤꯗ ꯂꯩꯔꯤꯕ ꯑꯁꯤ꯫ ꯃꯁꯤꯅꯤ ꯉꯁꯤꯒꯤ ꯑꯣꯏꯅꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯒꯦ꯫ ꯑꯅꯧꯕ ꯚꯤꯗꯤꯑꯣ ꯑꯞꯗꯦꯠ ꯑꯃꯗ ꯑꯃꯨꯛꯀ ꯍꯟꯅ ꯇꯔꯥꯝꯅ ꯑꯣꯛꯆꯔꯤ꯫